ꯐ꯭ꯔꯥꯟꯁꯀꯤ ꯑꯔꯥꯞꯄ ꯈꯨꯡꯒꯪ ꯑꯃꯗ ꯁꯦꯜ ꯌꯥꯝꯅ ꯄꯥꯏꯕ ꯂꯂꯣꯟꯕ ꯃꯇꯩ ꯃꯅꯥꯎ ꯃꯈꯣꯏ ꯑꯅꯤꯈꯛ ꯂꯩꯔꯝꯃꯤ꯫ ꯃꯈꯣꯏ ꯑꯅꯤꯒꯤ ꯂꯟ-ꯊꯨꯝ, ꯑꯆꯧꯕ ꯍꯩꯀꯣꯜ ꯂꯩꯀꯣꯜ, ꯀꯣꯅꯨꯡꯒꯨꯝꯅ ꯐꯖꯕ ꯌꯨꯝ ꯂꯩꯔꯕꯁꯨ ꯃꯃꯤꯠꯇ ꯃꯆꯥ ꯎꯗꯕꯗꯒꯤ ꯅꯣꯡꯃꯇ ꯃꯃꯣꯟ ꯅꯣꯛꯄ ꯐꯪꯖꯔꯝꯗꯦ꯫ ꯃꯔꯝꯗꯤ ꯃꯈꯣꯏꯅ ꯇꯥꯟꯁꯤꯜꯂꯨꯔꯤꯕ ꯃꯔꯜ ꯃꯌꯥꯝꯗꯨ ꯀꯅꯥꯗ ꯄꯤꯊꯣꯛꯂꯝꯒꯅꯤ ꯍꯥꯏꯕ ꯋꯥꯐꯝꯁꯤꯅꯤ꯫ ꯑꯗꯨꯕꯨ ꯇꯨꯝꯂꯝꯗꯥꯏꯒꯤ ꯃꯇꯝꯗ ꯄꯥꯟ ꯂꯧꯕꯒꯨꯝ ꯏꯊꯥ ꯊꯥꯖꯗꯅ ꯂꯂꯣꯟꯕ ꯃꯇꯩ ꯃꯅꯥꯎꯗꯨ ꯃꯆꯥꯅꯨꯄꯥ ꯑꯃꯈꯛ ꯐꯪꯖꯔꯝꯃꯤ꯫ ꯃꯈꯣꯏꯒꯤ ꯃꯆꯥꯅꯨꯄꯥꯗꯨ ꯐꯪꯖꯕꯗꯨꯗ ꯑꯍꯜ ꯑꯅꯤꯗꯨ ꯑꯁꯥꯒꯤ ꯊꯥꯎꯃꯩ ꯑꯃꯈꯛ ꯎꯖꯔꯝꯃꯤ꯫ ꯃꯈꯣꯏꯒꯤ ꯃꯆꯥꯅꯨꯄꯥꯗꯨ ꯅꯨꯡꯁꯤꯅ ꯔꯣꯖꯔ ꯍꯥꯏꯅ ꯊꯣꯜꯂꯦ꯫ ꯔꯣꯖꯔ ꯄꯨꯡꯀꯛ ꯆꯥꯎꯔꯛꯂꯝꯃꯤ꯫ ꯑꯗꯨꯝ ꯑꯣꯏꯗꯨꯅꯁꯨ ꯃꯇꯩ ꯃꯅꯥꯎ ꯑꯅꯤꯗꯨꯗꯤ ꯏꯈꯪ ꯈꯪꯍꯧꯗꯅ ꯀꯨꯝ ꯂꯩꯅꯥꯅ ꯅꯥꯔꯛꯂꯝꯃꯤ꯫ ꯑꯁꯨꯝ ꯑꯁꯨꯝ ꯁꯣꯟꯖꯜꯂꯛꯄꯗꯒꯤ ꯐꯝꯁꯦꯟꯅꯕꯒꯤ ꯃꯇꯝ ꯍꯥꯏꯕꯗꯣ ꯑꯣꯏꯔꯛꯈꯤ꯫ ꯃꯇꯝꯁꯤꯗ ꯂꯂꯣꯟꯕ ꯑꯍꯜꯗꯨꯅ ꯃꯍꯥꯛꯀꯤ ꯌꯥꯝꯅ ꯊꯥꯖꯔꯕ ꯃꯔꯨꯞ ꯕꯣꯕꯄꯨ ꯀꯧꯔꯝꯃꯤ꯫ ꯑꯗꯨꯒ ꯃꯍꯥꯛꯀꯤ ꯃꯔꯨꯞ ꯕꯣꯕꯇ ꯑꯁꯨꯝꯅ ꯍꯥꯏꯔꯝꯃꯤ, "ꯃꯔꯨꯞ, ꯑꯩꯅ ꯂꯩꯈꯤꯗ꯭ꯔꯕ ꯃꯇꯨꯡꯗ ꯃꯔꯥꯏꯕꯛ ꯊꯤꯍꯧꯔꯒꯗꯕ ꯑꯩꯒꯤ ꯏꯆꯥꯅꯨꯄꯥ ꯔꯣꯖꯔꯁꯦ ꯑꯋꯥꯠ ꯑꯄꯥ ꯌꯦꯡꯁꯤꯟꯕꯤꯗꯨꯅ ꯈꯔ ꯌꯣꯛꯄꯤꯔꯛꯎꯀꯣ꯫" ꯑꯁꯨꯝ ꯍꯥꯏꯅ ꯃꯍꯥꯛ ꯃꯃꯤꯠꯇꯒꯤ ꯃꯄꯤ ꯂꯦꯞꯇꯅ ꯁꯤꯟꯊꯩ꯫ ꯕꯣꯕꯅ ꯈꯨꯝꯃꯤ, "ꯏꯇꯥꯎ, ꯋꯥꯈꯜ ꯄꯤꯛꯊꯒꯅꯨ꯫ ꯏꯆꯥ ꯔꯣꯖꯔꯒꯤꯗꯃꯛ ꯑꯩ ꯂꯩꯔꯤꯕꯁꯤꯗꯤ꯫ ꯋꯥꯒꯅꯨ꯫ ꯑꯗꯨꯒꯤ ꯁꯔꯨꯛꯄꯨꯗꯤ ꯅꯨꯡꯉꯥꯏꯅ ꯄꯣꯊꯥꯕꯤꯌꯨ꯫ ꯑꯐꯕ ꯃꯥꯏꯕ ꯀꯧꯔꯒ ꯅꯍꯥꯛꯄꯨ ꯐꯅꯅꯕ ꯂꯥꯌꯦꯡꯁꯤ꯫" ꯑꯁꯨꯝꯅ ꯃꯔꯨꯞ ꯑꯅꯤꯗꯨ ꯀꯣꯟꯅꯔꯒ ꯀꯞꯅꯩ꯫ ꯃꯈꯣꯏꯒꯤ ꯃꯇꯧꯗꯨꯗ ꯔꯣꯖꯔꯁꯨ ꯀꯞꯄꯤ꯫ ꯃꯇꯧ ꯑꯁꯨꯝꯅ ꯆꯌꯣꯜ ꯑꯃꯒꯤ ꯃꯇꯨꯡꯗ ꯂꯂꯣꯟꯕ ꯃꯇꯩ ꯃꯅꯥꯎ ꯑꯅꯤꯃꯛ ꯇꯥꯏꯕꯪ ꯃꯄꯨꯒꯤ ꯈꯨꯌꯥ ꯇꯥꯟꯈꯤꯔꯝꯃꯤ꯫ ꯂꯂꯣꯟꯕꯒꯤ ꯃꯔꯨꯞ ꯕꯣꯕ ꯃꯕꯨꯛ ꯃꯄꯥꯎ ꯐꯔꯕꯁꯨ ꯃꯆꯥ ꯃꯌꯥꯝ ꯄꯣꯛꯏ꯫ ꯃꯍꯥꯛꯀꯤ ꯅꯨꯄꯤꯗꯨꯁꯨ ꯏꯁꯧ ꯌꯥꯝꯅ ꯂꯥꯡꯉꯤ꯫ ꯃꯔꯝꯗꯤ ꯕꯣꯕ ꯍꯥꯏꯔꯤꯕ ꯃꯤꯑꯣꯏꯁꯤ ꯑꯍꯤꯡ ꯆꯨꯞꯄ ꯖ꯭ꯋꯥꯔ ꯑꯗꯨꯃꯛ ꯁꯥꯟꯅꯩ꯫ ꯑꯁꯨꯝꯅ ꯀꯦꯅ ꯃꯧꯅ ꯂꯩꯖꯔꯛꯄ ꯔꯣꯖꯔꯗꯨ ꯏꯃꯨꯡꯗꯨꯗ ꯌꯥꯝꯅ ꯋꯥꯅ ꯄꯨꯟꯁꯤ ꯂꯦꯟꯕ ꯍꯧꯔꯛꯈꯤ꯫ ꯃꯄꯥ ꯃꯃꯥꯅ ꯊꯝꯕꯤꯔꯝꯕ ꯃꯍꯥꯛꯀꯤ ꯃꯔꯜ ꯃꯊꯨꯝ ꯄꯨꯝꯅꯃꯛꯁꯨ ꯕꯣꯕꯅ ꯖ꯭ꯋꯥꯔꯗ ꯂꯣꯏꯅꯃꯛ ꯊꯥꯗꯣꯛꯈ꯭ꯔꯦ꯫ ꯃꯔꯜ ꯃꯊꯨꯝ ꯂꯣꯏꯁꯤꯟꯈ꯭ꯔꯕꯗꯨꯗ ꯏꯃꯨꯡꯗꯨꯗ ꯔꯣꯖꯔꯕꯨ ꯑꯌꯣꯛꯄ ꯃꯤꯅꯤ ꯍꯥꯏꯗꯅ ꯆꯩ ꯊꯥꯡꯕ ꯍꯧꯔꯛꯂꯝꯃꯤ꯫ ꯄꯨꯝꯅꯃꯛ ꯑꯣꯏꯗꯨꯅꯁꯨ ꯕꯣꯕꯅꯗꯤ ꯔꯣꯖꯔꯕꯨ ꯌꯥꯝꯅ ꯅꯨꯡꯁꯤꯅ ꯇꯧꯕꯤ꯫ ꯕꯣꯕꯅ ꯌꯨꯝꯗꯒꯤ ꯆꯠꯊꯣꯛꯈ꯭ꯔꯕꯗ ꯃꯍꯥꯛꯀꯤ ꯅꯨꯄꯤ ꯑꯃꯗꯤ ꯃꯆꯥꯁꯤꯡꯅ ꯔꯣꯖꯔꯕꯨ ꯃꯤꯅꯥꯏ ꯑꯃꯒꯨꯝ ꯑꯣꯠ ꯅꯩꯕꯤꯔꯝꯃꯤ꯫ ꯃꯁꯤꯗꯒꯤꯗꯤ ꯅꯣꯡꯃꯗꯤ ꯑꯍꯤꯡ ꯑꯃꯗ ꯔꯣꯖꯔꯗꯨ ꯃꯌꯨꯝꯗꯒꯤ ꯊꯣꯔꯛꯂꯝꯃꯤ꯫ ꯑꯗꯨꯒ ꯄꯟꯊꯨꯡꯐꯝ ꯈꯪꯗ꯭ꯔꯕ ꯈꯣꯡꯆꯠ ꯑꯃꯗ ꯃꯈꯣꯡꯅ ꯄꯨꯕ ꯃꯥꯏꯀꯩꯗ ꯑꯁꯨꯝ ꯆꯠꯂꯝꯃꯤ꯫ ꯃꯍꯥꯛ ꯑꯍꯤꯡꯗꯨ ꯂꯦꯞꯄ ꯂꯩꯇ ꯑꯁꯨꯝ ꯆꯠꯂꯝꯃꯤ꯫ ꯃꯥꯏꯀꯩ ꯁꯂꯥꯏ ꯃꯊꯣꯡ ꯈꯪꯂꯝꯗꯦ꯫ ꯑꯄꯣꯛꯄ ꯂꯩꯈꯤꯗ꯭ꯔꯕ ꯃꯃꯥ ꯃꯄꯥꯕꯨ ꯇꯠꯇꯅ ꯅꯤꯡꯁꯤꯡꯉꯤ꯫ ꯑꯁꯨꯝꯅ ꯂꯦꯞꯇꯅ ꯑꯁꯨꯝ ꯂꯥꯛꯄ ꯃꯇꯝꯗ ꯆꯤꯡ ꯑꯃꯈꯛ ꯌꯧꯔꯛꯈꯤ꯫ ꯃꯍꯥꯛ ꯋꯥꯈꯜ ꯑꯃꯗ ꯀꯞꯅ ꯀꯞꯅ ꯆꯤꯡ ꯃꯇꯣꯜꯂꯣꯝꯗ ꯀꯥꯈꯠꯂꯛꯂꯝꯃꯤ꯫ ꯃꯇꯝꯗꯨꯗ ꯑꯁꯨꯛꯄ ꯎꯃꯪ ꯑꯃꯒꯤ ꯃꯌꯥꯏꯗ ꯃꯩ ꯃꯉꯥꯜ ꯑꯃꯈꯛ ꯎꯔꯦ꯫ ꯈꯨꯗꯛꯇ ꯃꯩꯉꯥꯜꯗꯨ ꯇꯝꯅ ꯆꯪꯁꯤꯜꯂꯤ꯫ ꯐꯅ ꯁꯥꯡꯅ ꯆꯠꯂꯕꯒꯤ ꯃꯇꯨꯡꯗ ꯃꯩꯉꯥꯜꯗꯨ ꯆꯤꯡ ꯃꯌꯥꯝ ꯑꯃꯈꯛ ꯄꯩꯁꯤꯜꯂꯒ ꯃꯩꯖꯥꯎ ꯊꯥꯕ ꯑꯣꯏꯔꯝꯂꯦ꯫ ꯃꯩꯖꯥꯎꯗꯨꯒꯤ ꯃꯅꯥꯛꯇ ꯌꯥꯝꯅ ꯃꯁꯥ ꯃꯎ ꯐꯕ, ꯌꯦꯡꯕꯗ ꯃꯒꯨꯟ ꯌꯥꯝꯅ ꯂꯩꯕ ꯑꯍꯜ ꯑꯃꯈꯛ ꯇꯨꯝꯂꯒ ꯂꯩꯕꯁꯨ ꯊꯦꯡꯅꯔꯝꯃꯤ꯫ ꯃꯍꯥꯛ ꯅꯨꯄꯥꯗꯨꯗ ꯃꯨꯟꯅ ꯌꯦꯡꯉꯤ꯫ ꯑꯗꯨꯒ ꯃꯍꯥꯛꯅ ꯈꯜꯂꯤ, "ꯏꯁ, ꯃꯁꯤꯒꯤ ꯃꯤꯑꯣꯏꯁꯤꯗꯤ ꯌꯦꯡꯕꯗ ꯑꯍꯜ ꯑꯣꯏꯖꯔꯕꯁꯨ ꯐꯖꯈ꯭ꯔꯦꯗ꯫ ꯅꯤꯡꯊꯧ ꯅꯠꯇ꯭ꯔꯒꯅ ꯅꯤꯡꯊꯧꯔꯦꯜ ꯑꯣꯏꯕꯗ ꯃꯇꯤꯛ ꯆꯥꯒꯅꯤ꯫ ꯑꯗꯨꯕꯨ ꯃꯍꯥꯛꯁꯦ ꯑꯩꯒꯨꯝꯕ ꯂꯥꯏꯔꯕ ꯃꯤ ꯑꯣꯏꯔꯝꯅꯤ꯫ ꯐꯤꯖꯦꯠ ꯆꯥꯛꯆꯦꯠꯇꯤ ꯑꯃꯟꯕ ꯐꯤꯖꯣꯜ ꯉꯥꯛꯇꯅꯤꯅꯦ꯫" ꯑꯁꯨꯝꯅ ꯈꯜꯂꯒ ꯔꯣꯖꯔꯗꯨ ꯃꯩꯅꯥꯛꯇ ꯐꯝꯊꯔꯝꯃꯤ꯫ ꯑꯗꯨꯒ ꯃꯍꯥꯛ ꯃꯩ ꯌꯥꯏꯔꯝꯃꯤ꯫ ꯉꯥꯏꯍꯥꯛ ꯂꯩꯔꯒꯗꯤ ꯃꯍꯥꯛ ꯃꯨꯟꯊꯔꯛꯄꯗꯒꯤ ꯇꯨꯝꯂꯤꯕ ꯑꯍꯜꯗꯨꯗ ꯉꯥꯊꯔꯒ ꯃꯍꯥꯛꯁꯨ ꯑꯗꯨꯃꯛ ꯇꯨꯝꯊꯣꯛꯈ꯭ꯔꯦ꯫ ꯃꯊꯪꯒꯤ ꯅꯨꯃꯤꯠ ꯅꯣꯡꯉꯥꯜꯂꯛꯄ ꯃꯇꯝꯗ ꯋꯥꯡ ꯆꯥꯎꯕ ꯑꯍꯜꯗꯨ ꯃꯤꯠꯀꯞ ꯊꯣꯔꯛꯄ ꯃꯇꯝꯗ ꯃꯍꯥꯛꯀꯤ ꯃꯈꯣꯡꯗ ꯅꯨꯄꯥ ꯃꯆꯥ ꯑꯃꯈꯛ ꯏꯁꯤ ꯁꯤꯅ ꯇꯨꯝꯂꯒ ꯂꯩꯔꯝꯕꯗꯨ ꯊꯦꯡꯅꯔꯝꯃꯤ꯫ ꯃꯍꯥꯛꯅ ꯌꯥꯝꯅ ꯉꯛꯅ ꯍꯧꯗꯣꯛꯂꯒ ꯍꯥꯏꯔꯛꯈꯤ, "ꯅꯨꯄꯥ ꯃꯆꯥ, ꯅꯨꯄꯥ ꯃꯆꯥ, ꯅꯍꯥꯛꯄꯨ ꯀꯅꯥꯅꯣ? ꯀꯔꯤꯒꯤꯗꯃꯛ ꯑꯩꯒꯤ ꯅꯥꯛꯇ ꯇꯨꯝꯂꯤꯕꯅꯣ?" ꯔꯣꯖꯔꯗꯨ ꯃꯤꯠꯀꯞ ꯈꯪꯊꯣꯛ ꯊꯣꯔꯛꯏ, ꯑꯗꯨꯒ ꯃꯀꯣꯛ ꯅꯣꯜꯂꯒ ꯑꯃꯨꯛ ꯍꯥꯏꯔꯛꯂꯝꯃꯤ, "ꯑꯩꯕꯨ ꯉꯥꯛꯄꯤꯌꯨ, ꯏꯄꯥꯒꯨꯝꯂꯕ꯫ ꯑꯩ ꯋꯥꯃꯟꯈꯤꯕꯗꯒꯤ ꯉꯔꯥꯡ ꯑꯍꯤꯡ ꯇꯨꯝꯊꯔꯨꯔꯦ꯫" ꯑꯍꯜꯗꯨ ꯉꯥꯏꯍꯥꯛ ꯇꯨꯃꯤꯟꯅ ꯂꯩꯔꯕꯒꯤ ꯃꯇꯨꯡꯗ ꯑꯃꯨꯛ ꯍꯥꯏꯔꯛꯏ, "ꯐꯔꯦ, ꯐꯔꯦ, ꯏꯆꯥꯕꯨ ꯀꯅꯥꯅꯣ? ꯃꯐꯝꯁꯤꯗ ꯀꯔꯝꯅ ꯌꯧꯔꯛꯈꯤꯕꯅꯣ?" ꯔꯣꯖꯔꯅ ꯈꯨꯝꯃꯤ, "ꯄꯥꯕꯨꯡ, ꯑꯩꯒꯤ ꯏꯃꯤꯡ ꯔꯣꯖꯔ ꯀꯧꯖꯩ꯫ ꯑꯩꯒꯤꯅꯤ ꯍꯥꯏꯕꯗ ꯀꯅꯥꯁꯨ ꯂꯩꯇ꯭ꯔꯦ꯫ ꯏꯄꯥ ꯏꯃꯥ ꯑꯅꯤꯃꯛꯁꯨ ꯂꯩꯈꯤꯗ꯭ꯔꯦ꯫ ꯌꯥꯔꯕꯗꯤ ꯄꯥꯕꯨꯡ, ꯑꯩꯕꯨ ꯅꯨꯡꯁꯤꯕꯤꯗꯨꯅ ꯍꯤꯡꯅꯅꯕ ꯊꯕꯛ ꯑꯃꯇꯪ ꯄꯤꯅꯕꯤꯌꯨꯕ꯫" ꯑꯍꯜꯗꯨ ꯋꯥ ꯃꯆꯦꯠ ꯑꯃꯠꯇ ꯈꯨꯝꯗ ꯐꯨꯛ ꯍꯧꯒꯠꯂꯤ, ꯑꯗꯨꯒ ꯆꯠꯈꯤ꯫ ꯔꯣꯖꯔꯁꯨ ꯃꯇꯨꯡꯗ ꯏꯟꯅꯔꯝꯃꯤ꯫ ꯄꯪꯂꯥꯞ ꯂꯥꯞꯇꯅ ꯂꯩꯕ ꯇꯔꯨ ꯇꯅꯥꯟꯕ ꯈꯥꯡꯄꯣꯛꯁꯪ ꯑꯃꯗ ꯆꯪꯈ꯭ꯔꯦ, ꯑꯗꯨꯒ ꯆꯥꯅꯅꯕ ꯄꯣꯠꯂꯝ ꯈꯔ ꯄꯨꯊꯣꯔꯛꯂꯝꯃꯤ꯫ ꯑꯗꯨꯒ ꯍꯥꯏꯔꯛꯏ, "ꯁꯦ, ꯃꯁꯦ ꯆꯥꯔꯣ꯫ ꯅꯍꯥꯛ ꯌꯥꯝꯅꯁꯨ ꯆꯣꯛꯊꯅ ꯎꯔꯦ꯫ ꯃꯗꯨ ꯆꯥꯕ ꯂꯣꯏꯔꯒ ꯃꯈꯥꯔꯣꯝꯗ ꯂꯥꯛꯎ꯫" ꯑꯁꯨꯝꯅ ꯍꯥꯏꯔꯝꯂꯒ ꯃꯍꯥꯛ ꯊꯨꯅ ꯆꯠꯈꯤ꯫ ꯔꯣꯖꯔꯗꯨ ꯆꯥꯅꯕꯁꯤꯡꯗꯨ ꯆꯥꯔꯝꯃꯤ꯫ ꯃꯍꯥꯛꯅ ꯄꯤꯔꯝꯕ ꯆꯥꯅꯕꯁꯤꯡ ꯑꯌꯥꯝꯕꯁꯤꯡ ꯁꯪꯒꯣꯝꯒꯤ ꯄꯣꯠꯊꯣꯛ ꯉꯥꯛꯇ ꯑꯣꯏꯔꯝꯃꯤ꯫ ꯁꯪꯒꯣꯝꯅ ꯁꯥꯕ ꯆꯥꯅꯕꯁꯤꯡꯗꯨ ꯎꯕ ꯃꯇꯝꯗ ꯔꯣꯖꯔ ꯃꯃꯥꯕꯨ ꯅꯤꯡꯁꯤꯡꯂꯛꯏ꯫ ꯃꯕꯨꯛ ꯊꯟꯅꯕ ꯆꯥꯔꯕꯒꯤ ꯃꯇꯨꯡꯗ ꯑꯍꯜꯗꯨꯅ ꯍꯥꯏꯔꯝꯕ ꯃꯥꯏꯀꯩ ꯑꯗꯣꯝ ꯇꯝꯅ ꯊꯨꯅ ꯆꯠꯂꯝꯃꯤ꯫ ꯑꯗꯨꯒ ꯂꯝꯄꯥꯛ ꯑꯃꯒꯤ ꯃꯌꯥꯗ ꯃꯁꯤꯡ ꯊꯤꯉꯝꯗ꯭ꯔꯕ ꯁꯟꯕꯤ ꯁꯅꯥꯎ ꯀꯌꯥ ꯃꯔꯨꯝ ꯑꯍꯜꯗꯨꯅ ꯁꯦꯟꯅꯔꯒ ꯂꯩꯔꯝꯕꯗꯨ ꯎꯔꯦ꯫ ꯃꯆꯤꯟꯗ ꯕꯥꯡꯁꯤ ꯑꯃꯁꯨ ꯅꯨꯡꯁꯤꯅ ꯈꯣꯡꯕ ꯊꯦꯡꯅꯩ꯫ ꯃꯍꯥꯛ ꯂꯥꯛꯄ ꯎꯕꯗꯨꯗ ꯑꯍꯜꯗꯨꯅ ꯑꯃꯨꯛ ꯍꯥꯏꯔꯛꯈꯤ, "ꯌꯦꯡꯉꯨ ꯔꯣꯖꯔ, ꯁꯟ ꯃꯌꯥꯝꯁꯦ ꯑꯩꯒꯤ ꯉꯥꯛꯇꯅꯤ꯫ ꯃꯁꯤꯗꯒꯤ ꯊꯣꯔꯛꯄ ꯁꯪꯒꯣꯝꯁꯤꯡꯁꯤꯅ ꯑꯩ ꯍꯤꯡꯂꯤꯕꯅꯤ꯫ ꯉꯁꯤꯗꯒꯤꯗꯤ ꯅꯍꯥꯛꯅ ꯏꯄꯥꯒꯤ ꯃꯇꯦꯡ ꯑꯣꯏꯅ ꯁꯟꯁꯤꯡꯁꯦ ꯁꯦꯟꯅꯔꯣ꯫" ꯑꯁꯨꯝꯅ ꯕꯥꯁꯤ ꯈꯣꯡꯕꯁꯨ ꯇꯝꯕꯤꯔꯝꯃꯤ꯫ ꯃꯇꯝ ꯈꯔꯗꯤ ꯔꯣꯖꯔꯒ ꯑꯍꯜꯗꯨꯒ ꯑꯁꯦꯡꯕ ꯃꯄꯥ ꯃꯆꯥꯒꯨꯝꯅ ꯌꯥꯝꯅ ꯅꯨꯡꯁꯤ ꯆꯥꯟꯅꯅ ꯂꯩꯃꯤꯟꯅꯩ꯫ ꯌꯨꯝꯒꯤ ꯄꯣꯠꯆꯩ ꯁꯦꯝ ꯁꯥꯕ, ꯁꯪꯒꯣꯝ ꯁꯨꯝꯕ, ꯁꯖꯤꯛ ꯐꯥꯟꯕ, ꯁꯤꯡ ꯈꯥꯏꯕ ꯍꯥꯏꯔꯤꯕ ꯊꯕꯛ ꯄꯨꯝꯅꯃꯛꯁꯤ ꯑꯍꯜꯗꯨꯅ ꯂꯣꯏꯅꯃꯛ ꯇꯝꯕꯤꯔꯝꯃꯤ꯫ ꯂꯣꯏꯅꯅ ꯑꯍꯜꯗꯨꯗꯒꯤ ꯔꯣꯖꯔꯅ ꯕꯥꯁꯤ ꯈꯣꯡꯕꯁꯨ ꯑꯗꯨꯛꯀꯤ ꯃꯇꯤꯛ ꯌꯥꯝꯅ ꯍꯩꯕ ꯍꯦꯜꯂꯝꯃꯤ꯫ ꯈꯨꯗꯝ ꯑꯣꯏꯅ, ꯃꯥꯡꯈꯤꯕ ꯁꯟꯁꯤꯡ ꯔꯣꯖꯔꯒꯤ ꯕꯥꯁꯤꯒꯤ ꯃꯈꯣꯜ ꯇꯥꯕꯗ ꯃꯌꯨꯝ ꯌꯧꯅꯅꯕ ꯃꯇꯣꯝꯇ ꯆꯦꯜꯂꯛꯂꯝꯃꯤ꯫ ꯅꯣꯡꯃꯗꯤ ꯔꯣꯖꯔꯅ ꯑꯍꯜꯗꯨꯗ ꯌꯥꯝꯅ ꯀꯤꯅ ꯋꯥꯍꯪ ꯑꯃꯈꯛ ꯍꯪꯂꯝꯃꯤ꯫ ꯃꯔꯝꯗꯤ ꯑꯍꯜꯁꯤ ꯋꯥ ꯀꯌꯥ ꯉꯥꯡꯗꯦ, ꯃꯇꯣꯝꯇ ꯆꯤꯟꯇꯥ ꯇꯧꯔꯒ ꯍꯦꯛ ꯍꯦꯛ ꯎꯪꯂꯒ ꯐꯝꯕꯁꯨ ꯎꯏ꯫ ꯃꯔꯝ ꯑꯗꯨꯅ ꯔꯣꯖꯔꯅ ꯑꯁꯨꯝꯅ ꯍꯪꯉꯤ, "ꯄꯥꯕꯨꯡ, ꯄꯥꯕꯨꯡꯒꯤ ꯑꯁꯦꯡꯕ ꯃꯤꯡꯕꯨ ꯀꯔꯤ ꯀꯧꯕꯤꯕꯒꯦ? ꯑꯗꯨꯒ ꯄꯥꯕꯨꯡꯅ ꯂꯝꯗꯝꯁꯤꯒꯤ ꯄꯟꯈꯩ ꯋꯥꯡꯃ ꯂꯥꯟꯅ ꯁꯟꯁꯤ ꯄꯨꯊꯣꯛꯀꯅꯨ ꯍꯥꯏꯅ ꯍꯦꯛ ꯍꯦꯛ ꯍꯥꯏꯔꯤꯕꯒꯤ ꯃꯔꯝꯗꯨꯕꯨꯅ ꯀꯔꯤꯒꯤꯅꯣ?" ꯑꯍꯜꯗꯨꯅ ꯈꯨꯝꯃꯤ, "ꯏꯆꯥꯅꯨꯄꯥ, ꯑꯩꯒꯤ ꯃꯤꯡ ꯃꯣꯒꯥꯔꯁꯤ ꯀꯧꯏ꯫ ꯑꯩꯁꯦ ꯃꯇꯝ ꯑꯃꯒꯤ ꯅꯤꯡꯊꯧ ꯃꯆꯥꯅꯤ꯫ ꯑꯩꯁꯨ ꯅꯍꯥꯛꯀꯤ ꯆꯍꯤ ꯃꯇꯥꯡꯁꯤꯗꯒꯤ ꯎꯃꯪꯁꯤꯗ ꯁꯟꯖꯦꯟ ꯅꯍꯥ ꯑꯣꯏꯔꯒ ꯂꯩꯔꯤꯕꯅꯤ꯫ ꯑꯗꯨꯒ ꯃꯈꯥꯗꯤ ꯍꯪꯂꯛꯂꯅꯨꯀꯣ꯫ ꯁꯟꯁꯤꯡꯗꯣ ꯏꯁꯤꯡ ꯈꯧꯔꯥꯡꯂꯝꯂꯅꯤ꯫ ꯆꯠꯂꯣ, ꯆꯠꯂꯣ, ꯌꯦꯡꯂꯨꯆꯣ꯫ ꯑꯩ ꯃꯈꯣꯏꯒꯤ ꯍꯣꯔꯦꯜꯒꯤ ꯗꯅꯥ ꯊꯣꯡꯕꯤꯔꯝꯒꯦ꯫" ꯔꯣꯖꯔꯗꯨ ꯃꯈꯥ ꯇꯥꯗ꯭ꯔꯦ, ꯁꯟ ꯏꯁꯤꯡ ꯄꯤꯊꯛꯄ ꯆꯠꯂꯝꯃꯤ꯫ ꯃꯇꯣꯝꯇ ꯈꯜꯂꯤ, "ꯑꯣ, ꯄꯥꯕꯨꯡꯁꯤ ꯑꯩꯅ ꯈꯟꯕꯗꯨ ꯆꯨꯝꯃꯤꯅꯦ꯫ ꯃꯍꯥꯛ ꯅꯤꯡꯊꯧ ꯃꯆꯥꯅꯤ꯫ ꯑꯗꯨꯕꯨ ꯃꯍꯥꯛ ꯃꯇꯝ ꯆꯨꯞꯄꯗ ꯃꯊ꯭ꯋꯥꯏ ꯅꯨꯡꯉꯥꯏꯇꯅ ꯂꯩꯔꯤꯕꯁꯤꯒꯤ ꯃꯔꯝꯁꯤꯕꯨ ꯈꯪꯅꯤꯡꯈ꯭ꯔꯦꯗ꯫" ꯑꯁꯨꯝꯅ ꯅꯣꯡꯃ ꯅꯤꯅꯤ ꯂꯩꯔꯕꯒꯤ ꯃꯇꯨꯡꯗ ꯔꯣꯖꯔꯅ ꯑꯃꯨꯛ ꯑꯍꯜꯗꯨꯗ ꯍꯪꯉꯤ, "ꯄꯥꯕꯨꯡ, ꯁꯥꯎꯕꯗꯤ ꯁꯥꯎꯕꯤꯔꯛꯀꯅꯨ꯫ ꯅꯆꯥ ꯋꯥ ꯑꯃꯠꯇ ꯍꯪꯖꯒꯦ꯫ ꯄꯥꯕꯨꯡꯅ ꯂꯝꯗꯝꯁꯤꯒꯤ ꯄꯟꯈꯩ ꯋꯥꯡꯃꯗ ꯀꯩꯗꯧꯅꯨꯡꯗ ꯆꯪꯂꯨꯅꯨ ꯍꯥꯏꯅ ꯇꯥꯛꯄꯤ꯫ ꯑꯗꯨꯕꯨ ꯑꯩꯅ ꯃꯗꯨ ꯁꯨꯝ ꯌꯦꯡꯂꯨꯕ ꯃꯇꯝꯗ ꯑꯁꯣꯝ ꯋꯥꯡꯃꯗ ꯍꯥꯅꯧ ꯃꯔꯥꯡ ꯀꯥꯏꯅ ꯏꯁꯪ ꯁꯪꯅ ꯍꯧꯕ ꯎꯖꯩꯗꯣ꯫ ꯍꯥꯏꯔꯤꯕ ꯃꯐꯝꯁꯤꯗ ꯑꯩꯈꯣꯏꯒꯤ ꯃꯌꯥꯡ ꯀꯪꯂꯕ ꯁꯟꯁꯤꯡꯁꯦ ꯑꯃꯨꯛꯇꯪ ꯄꯦꯟꯅ ꯄꯤꯖꯔꯕꯗꯤ ꯁꯪꯒꯣꯝ ꯊꯣꯛꯄꯤ ꯁꯟꯁꯤꯡꯁꯦ ꯃꯁꯥ ꯈꯪꯐ ꯐꯒꯗꯕ ꯃꯥꯜꯂꯤ꯫" ꯃꯗꯨꯗ ꯑꯍꯜꯗꯨ ꯔꯣꯖꯔꯗ ꯃꯨꯟꯅ ꯌꯦꯡꯉꯤ꯫ ꯔꯣꯖꯔ ꯑꯍꯜꯗꯨꯒꯤ ꯃꯤꯠꯌꯦꯡꯗꯨ ꯀꯤꯕꯗꯒꯤ ꯃꯃꯥꯏ ꯂꯨꯛꯊꯩ꯫ ꯃꯤꯠꯀꯨꯞ ꯈꯔꯒꯤ ꯃꯇꯨꯡꯗ ꯑꯍꯜꯗꯨꯅ ꯑꯃꯨꯛ ꯍꯥꯏꯔꯛꯏ, "ꯏꯄꯥꯒꯤ ꯔꯣꯖꯔ, ꯑꯩ ꯉꯁꯤꯗꯤ ꯅꯉꯣꯟꯗ ꯋꯥꯔꯤ ꯑꯃ ꯂꯤꯒꯦ꯫ ꯃꯨꯟꯅ ꯇꯥꯎ꯫ ꯑꯗꯨꯕꯨ ꯅꯍꯥꯛꯅ ꯃꯐꯝꯗꯨꯗ ꯆꯠꯂꯣꯏ ꯍꯥꯏꯕꯒꯤ ꯊꯥꯖꯕꯗꯣ ꯑꯩꯉꯣꯟꯗ ꯄꯤꯌꯨ꯫" ꯔꯣꯖꯔꯅ ꯈꯨꯝꯃꯤ, "ꯄꯥꯕꯨꯡꯅ ꯌꯥꯗꯕ ꯊꯕꯛ ꯑꯃꯠꯇ ꯑꯩ ꯇꯧꯖꯔꯣꯏ꯫ ꯋꯥꯔꯤꯗꯣ ꯂꯤꯕꯤꯔꯣ꯫" ꯑꯁꯨꯝꯅ ꯑꯍꯜꯗꯨꯅ ꯋꯥꯔꯤ ꯂꯤꯕ ꯍꯧꯔꯛꯂꯝꯃꯤ꯫ "ꯃꯇꯝꯗꯣ ꯑꯩ ꯅꯍꯥꯛꯀꯨꯝꯅ ꯄꯥꯈꯪ ꯃꯆꯥꯅꯤ꯫ ꯑꯀꯤ ꯑꯈꯪ ꯑꯃꯠꯇ ꯂꯩꯇꯦ꯫ ꯃꯐꯝꯁꯤꯗꯒꯤ ꯄꯪꯂꯥꯞ ꯂꯥꯞꯇꯅ ꯈꯨꯜ ꯑꯃꯈꯛ ꯂꯩ꯫ ꯍꯥꯏꯔꯤꯕ ꯈꯨꯜꯗꯨꯗ ꯃꯤ ꯀꯅꯥꯁꯨ ꯆꯪꯅꯗꯕ ꯄꯨꯈ꯭ꯔꯤ ꯑꯃꯈꯛ ꯂꯩ꯫ ꯄꯨꯈ꯭ꯔꯤꯗꯣ ꯑꯆꯝꯕ ꯄꯨꯈ꯭ꯔꯤ ꯅꯠꯇꯦ꯫ ꯑꯍꯤꯡ ꯈꯨꯗꯤꯡꯒꯤ ꯁꯣꯔꯥꯔꯦꯟꯒꯤ ꯃꯆꯥꯅꯨꯄꯤ ꯑꯍꯨꯝꯒꯤ ꯏꯔꯨꯖꯐꯝꯅꯤ꯫ ꯍꯥꯏꯔꯤꯕ ꯄꯨꯈ꯭ꯔꯤꯗꯨꯗ ꯆꯠꯂꯨꯕ ꯃꯤ ꯑꯃꯠꯇ ꯍꯤꯡꯅ ꯍꯜꯂꯛꯇꯦ ꯍꯥꯏꯅ ꯍꯥꯏꯅꯩ꯫ ꯇꯧꯕꯇꯕꯨ ꯑꯩꯅ ꯌꯥꯝꯅ ꯈꯪꯅꯤꯡꯈꯤ꯫ ꯃꯔꯝꯁꯤꯅ ꯑꯩꯒꯤ ꯄꯥꯕꯨꯡ ꯅꯤꯡꯊꯧꯅ ꯑꯩꯕꯨ ꯀꯌꯥꯔꯛ ꯍꯟꯅ ꯊꯤꯡꯈꯤ꯫ ꯅꯣꯡꯃꯒꯤ ꯑꯍꯤꯡ ꯑꯃꯗ ꯑꯩ ꯂꯣꯟꯅ ꯄꯨꯈ꯭ꯔꯤꯗꯨꯗ ꯆꯠꯈꯤ꯫ ꯑꯗꯨꯒ ꯁꯣꯔꯥꯔꯦꯟꯒꯤ ꯃꯆꯥꯅꯨꯄꯤ ꯑꯍꯨꯝꯗꯨꯅ ꯏꯔꯨꯖꯕꯗꯣ ꯌꯦꯡꯂꯨꯏ꯫ ꯑꯩꯅ ꯃꯈꯣꯏꯒꯤ ꯐꯖꯕꯗꯣ ꯃꯗꯨ ꯎꯕ ꯃꯇꯝꯗ ꯉꯥꯎꯕꯗꯒꯤ ꯅꯣꯡꯉꯥꯜꯂꯕ ꯐꯥꯎꯕ ꯑꯗꯨꯃꯛ ꯏꯇꯣꯝꯇ ꯌꯦꯡꯂꯒ ꯂꯩ꯫ ꯑꯩꯅ ꯋꯥꯈꯜ ꯇꯥꯔꯛꯄꯗꯗꯤ ꯑꯩꯁꯦ ꯏꯇꯣꯝꯇ ꯄꯨꯈ꯭ꯔꯤꯗꯨꯒꯤ ꯃꯄꯥꯜꯗ ꯂꯦꯞꯂꯒ ꯂꯩꯔꯝꯃꯤ꯫ ꯑꯩ ꯀꯣꯅꯨꯡꯗ ꯍꯟꯅꯕꯒꯤ ꯌꯥꯝꯅ ꯊꯨꯅ ꯑꯁꯝꯕ ꯂꯝꯕꯦꯜ ꯌꯦꯡ ꯌꯦꯡꯂꯒ ꯆꯦꯜꯂꯛꯈꯤꯕꯅꯤ꯫ ꯑꯗꯨꯕꯨ ꯂꯥꯏꯕꯛ ꯊꯤꯕꯗꯤ ꯑꯩꯅ ꯍꯧꯖꯤꯛ ꯂꯩꯔꯝꯕ ꯃꯐꯝꯁꯦ ꯌꯧꯔꯝꯗꯥꯏꯗ ꯃꯕꯨꯛ ꯐꯠꯇꯕꯤ ꯍꯤꯡꯆꯥꯕꯤ ꯂꯩꯁꯥꯕꯤ ꯑꯍꯨꯝꯈꯛꯅ ꯑꯩꯕꯨ ꯐꯥꯕꯤꯈꯤꯕꯅꯤ꯫ ꯃꯈꯣꯏꯅ ꯑꯩꯕꯨ ꯃꯈꯣꯏꯒꯤ ꯅꯨꯄꯥ ꯑꯣꯏꯅꯤꯡꯈꯤ꯫ ꯃꯗꯨꯗ ꯑꯩꯅ ꯌꯥꯈꯤꯗꯦ꯫ ꯃꯔꯝ ꯑꯁꯤꯅ ꯍꯤꯡꯆꯥꯕꯤ ꯑꯍꯨꯝꯗꯨꯅ ꯑꯩꯒꯤ ꯊꯋꯥꯏ ꯃꯤꯔꯦꯜꯗꯨ ꯂꯧꯊꯣꯛꯂꯒ ꯃꯈꯣꯏꯒꯤ ꯁꯦꯡꯒꯥꯎꯗ ꯍꯥꯞꯆꯤꯟꯈꯤꯕꯅꯤ꯫ ꯑꯗꯨꯒ ꯃꯈꯣꯏꯅ ꯌꯥꯎ ꯑꯃꯒꯤ ꯊꯋꯥꯏꯕꯨ ꯑꯩꯒꯤ ꯍꯛꯆꯥꯡꯁꯤꯗ ꯍꯥꯞꯆꯤꯜꯂꯝꯕꯅꯤ꯫ ꯍꯥꯏꯔꯤꯕ ꯅꯨꯃꯤꯠꯇꯣ, ꯃꯗꯨꯗꯒꯤꯗꯤ ꯑꯩ ꯏꯁꯥꯒꯤ ꯀꯣꯅꯨꯡ ꯌꯧꯅꯕꯒꯤ ꯂꯝꯕꯤꯗꯣ ꯑꯩ ꯄꯨꯡꯀꯥꯎ ꯀꯥꯎꯈ꯭ꯔꯦ꯫ ꯃꯐꯝꯁꯤꯗꯒꯤ ꯍꯦꯟꯗꯣꯛꯄꯁꯨ ꯑꯗꯨꯃꯛ ꯉꯝꯗ꯭ꯔꯦ꯫ ꯑꯗꯨꯅ ꯏꯆꯥ ꯏꯕꯨꯡꯉꯣ, ꯀꯩꯗꯧꯅꯨꯡꯗ ꯏꯄꯥ ꯏꯃꯥꯅ ꯍꯥꯏꯕ ꯋꯥꯐꯝꯁꯦ ꯈꯛ ꯍꯤꯛꯇꯣꯛꯂꯣꯏꯗꯕꯅꯤ꯫ ꯅꯠꯇ꯭ꯔꯕꯗꯤ ꯅꯍꯥꯛꯁꯨ ꯑꯩꯒꯨꯝꯅ ꯄꯨꯟꯁꯤꯗꯣ ꯑꯔꯦꯝꯕꯗ ꯃꯥꯡꯒꯅꯤꯗꯣ꯫" ꯔꯣꯖꯔ ꯑꯍꯜꯗꯨꯒꯤ ꯋꯥꯔꯤꯗꯨ ꯇꯥꯔꯨꯕꯗ ꯃꯄꯤ ꯇꯥꯔꯛꯈꯤ꯫ ꯑꯍꯜꯗꯨꯕꯨ ꯌꯥꯝꯅ ꯍꯦꯟꯅ ꯅꯨꯡꯁꯤꯕ ꯐꯥꯎꯔꯝꯃꯤ꯫ ꯃꯊꯃꯣꯏꯗ ꯍꯤꯡꯆꯥꯕꯤꯁꯤꯡꯗꯨ ꯂꯃꯟ ꯈꯨꯝꯂꯒ ꯑꯍꯜꯗꯨꯒꯤ ꯊꯋꯥꯏ ꯃꯤꯔꯦꯜꯗꯨ ꯂꯧꯒꯦ ꯍꯥꯏꯕꯒꯤ ꯋꯥꯈꯜ ꯊꯧꯅꯥ ꯂꯥꯛꯂꯝꯃꯤ꯫ ꯃꯁꯤꯒꯤ ꯃꯇꯨꯡ ꯅꯣꯡꯃ ꯅꯤꯅꯤ ꯂꯩꯔꯒ ꯑꯍꯜꯗꯨꯅ ꯆꯪꯕ ꯌꯥꯗꯦ ꯍꯥꯏꯔꯤꯕ ꯃꯐꯝꯗꯨꯗ ꯁꯜꯁꯤꯡꯗꯨ ꯍꯣꯏꯔꯒ ꯃꯍꯥꯛ ꯆꯠꯂꯝꯃꯤ꯫ ꯃꯐꯝꯗꯨꯗ ꯁꯟꯁꯤꯡꯅ ꯑꯅꯧꯕ ꯍꯥꯅꯧ ꯀꯌꯥꯗꯨꯕꯨ ꯌꯥꯝꯅ ꯍꯔꯥꯎꯅ ꯃꯕꯨꯛ ꯄꯦꯟꯅ ꯆꯥꯖꯔꯝꯃꯤ꯫ ꯑꯗꯨꯒ ꯃꯍꯥꯛꯅ ꯃꯍꯥꯛꯀꯤ ꯕꯥꯁꯤꯗꯨ ꯐꯖꯕ ꯃꯍꯧꯁꯥꯒ ꯆꯥꯟꯅꯕ ꯇꯥꯜꯗ ꯈꯣꯡꯉꯤ꯫ ꯇꯥꯟꯖꯥꯗꯨꯗ ꯍꯤꯡꯆꯥꯕꯤꯒꯤ ꯃꯆꯤꯟ ꯃꯅꯥꯎ ꯑꯍꯨꯝꯗꯨ ꯕꯥꯡꯁꯤꯒꯤ ꯈꯣꯟꯖꯦꯜ ꯇꯥꯔꯨꯕ ꯃꯇꯝꯗ ꯈꯥꯡꯕ ꯉꯝꯂꯝꯗꯦ꯫ ꯃꯔꯝ ꯑꯁꯤꯅ ꯑꯆꯝꯕ ꯅꯨꯄꯤ ꯑꯣꯟꯊꯣꯛꯂꯒ ꯔꯣꯖꯔꯒꯤ ꯃꯅꯥꯛꯇ ꯂꯥꯛꯂꯝꯃꯤ꯫ ꯑꯗꯨꯒ ꯃꯈꯣꯏ ꯑꯍꯨꯝꯗꯨ ꯖꯒꯣꯏ ꯁꯥꯊꯦꯛ ꯇꯝꯂꯝꯃꯤ꯫ ꯅꯨꯃꯤꯗꯥꯡ ꯋꯥꯏꯔꯝ ꯑꯣꯏꯁꯤꯜꯂꯛꯄ ꯃꯇꯝꯗ ꯔꯣꯖꯔꯅ ꯍꯤꯡꯆꯥꯕꯤꯁꯤꯡꯗꯨꯗ ꯍꯥꯏꯔꯛꯂꯝꯃꯤ, "ꯖꯒꯣꯏ ꯍꯩꯕꯤ ꯁꯛꯍꯦꯟꯕꯤꯁꯥ, ꯑꯩ ꯊꯦꯡꯂꯦ, ꯄꯥꯕꯨꯡꯅ ꯁꯥꯎꯕ ꯇꯥꯔꯦ꯫ ꯁꯟꯁꯤꯡꯗꯣ ꯍꯣꯏꯔꯒ ꯆꯠꯈ꯭ꯔꯒꯦ꯫" ꯍꯤꯡꯆꯥꯕꯤꯁꯤꯡꯗꯨꯅ ꯈꯨꯝꯃꯤ, "ꯍꯦ ꯑꯉꯥꯡ, ꯑꯩꯈꯣꯏꯅ ꯅꯪꯕꯨ ꯍꯥꯠꯇꯣꯛꯄ ꯌꯥꯕꯅꯤ, ꯑꯗꯨꯕꯨ ꯑꯩꯈꯣꯏ ꯅꯪꯒꯤ ꯕꯥꯡꯁꯤꯒꯤ ꯁꯨꯔꯁꯤꯗ ꯄꯨꯡꯉꯥꯎ ꯉꯥꯎꯔꯦ꯫ ꯃꯔꯝꯁꯤꯅ ꯍꯌꯦꯡꯁꯨ ꯄꯨꯡꯐꯝꯁꯤꯗ ꯆꯞ ꯆꯥꯅ ꯂꯥꯛꯀꯗꯕꯅꯤ, ꯅꯠꯇ꯭ꯔꯕꯗꯤ ꯅꯈꯣꯏꯒꯤ ꯅꯄꯥ ꯅꯆꯥꯗꯣ ꯑꯩꯈꯣꯏꯅ ꯂꯣꯏꯁꯤꯟꯒꯅꯤ ꯈꯪꯉꯨ꯫" ꯃꯈꯣꯏꯒꯤ ꯋꯥꯐꯝꯗꯨꯗ ꯔꯣꯖꯔꯗꯨ ꯀꯔꯦꯝꯅꯔꯒ ꯈꯨꯝꯃꯤ, "ꯍꯣꯏꯗ, ꯍꯣꯏꯗ, ꯅꯨꯡꯇꯤꯒꯤꯕꯨ ꯂꯥꯛꯄꯤꯒꯦꯅꯦ, ꯅꯣꯏꯗ ꯁꯣꯏꯅꯨ꯫" ꯑꯁꯨꯝꯅ ꯔꯣꯖꯔ ꯁꯟꯁꯤꯡꯗꯨ ꯃꯕꯨꯛ ꯊꯟꯅ ꯄꯤꯖꯔꯕꯒꯤ ꯃꯇꯨꯡꯗ ꯃꯌꯨꯝꯗ ꯑꯃꯨꯛ ꯍꯜꯂꯛꯈꯤ꯫ ꯃꯊꯪꯒꯤ ꯑꯌꯨꯛꯇ ꯁꯟꯁꯤꯡꯗꯨ ꯍꯥꯟꯅꯗꯒꯤ ꯁꯔꯨꯛ 10 ꯍꯦꯟꯅ ꯁꯪꯒꯣꯝ ꯊꯣꯛꯂꯝꯃꯤ꯫ ꯃꯔꯝ ꯑꯁꯤꯅ ꯑꯍꯜꯗꯨ ꯌꯥꯝꯅ ꯉꯛꯂꯝꯃꯤ꯫ ꯑꯗꯨꯕꯨ ꯃꯔꯝꯗꯤ ꯃꯍꯥꯛ ꯈꯪꯂꯝꯗꯦ꯫ ꯑꯁꯨꯝꯅ ꯅꯨꯃꯤꯠ ꯈꯨꯗꯤꯡꯒꯤ ꯔꯣꯖꯔꯅ ꯁꯟꯁꯤꯡꯗꯨ ꯍꯤꯡꯆꯥꯕꯤꯒꯤ ꯂꯝꯄꯥꯛꯇ ꯍꯥꯅꯧ ꯄꯤꯖꯔꯝꯃꯤ꯫ ꯑꯗꯨꯒ ꯍꯤꯡꯆꯥꯕꯤꯁꯤꯡꯅ ꯃꯍꯥꯛꯀꯤ ꯕꯥꯡꯁꯤꯒꯤ ꯃꯈꯣꯜꯗ ꯖꯒꯣꯏ ꯁꯥꯔꯝꯃꯤ꯫ ꯅꯣꯡꯃꯗꯤ ꯑꯁꯨꯝ ꯊꯣꯛꯑꯣ ꯍꯥꯏꯗꯨꯅ ꯇꯝꯕꯗꯒꯤ ꯔꯣꯖꯔꯅ ꯕꯥꯁꯤ ꯈꯣꯡꯂꯤꯉꯩ ꯃꯇꯝꯗ ꯕꯥꯁꯤꯗꯨ ꯃꯈꯨꯠꯇꯒꯤ ꯇꯥꯈꯤ꯫ ꯇꯥꯟꯖꯥꯗꯨꯗ ꯍꯤꯡꯆꯥꯕꯤ ꯑꯃꯅ ꯖꯒꯣꯏ ꯆꯣꯡꯕꯗꯨꯗ ꯁꯣꯏꯕꯗꯒꯤ ꯕꯥꯡꯁꯤꯗꯨꯗ ꯅꯦꯠꯄꯗꯒꯤ ꯕꯥꯡꯁꯤꯗꯨ ꯀꯥꯏꯊꯣꯛꯈ꯭ꯔꯦ꯫ ꯊꯧꯑꯣꯡꯗꯨꯗ ꯍꯤꯡꯆꯥꯕꯤꯗꯨ ꯌꯥꯝꯅ ꯏꯀꯥꯏꯔꯝꯃꯤ꯫ ꯈꯨꯗꯛꯇ ꯔꯣꯖꯔꯅ ꯌꯥꯝꯅ ꯁꯥꯎꯅ ꯍꯥꯏꯔꯛꯈꯤ, "ꯀꯔꯤꯅꯣ ꯇꯧꯔꯤꯁꯤꯕꯣ? ꯕꯥꯡꯁꯤꯁꯨ ꯂꯦꯝꯅ ꯈꯣꯡꯍꯟꯕ, ꯊꯨꯒꯥꯏꯕꯁꯨ ꯊꯨꯒꯥꯏꯕꯤꯔꯦ꯫ ꯅꯈꯣꯏꯃꯨꯛ ꯍꯧꯅ ꯈꯪꯗꯕ ꯃꯥꯂꯦꯝꯁꯤꯗ ꯂꯩꯔꯝꯂꯣꯏ, ꯏꯀꯥꯏꯗꯕꯤ ꯁꯥ!" "ꯁꯥꯎꯕꯤꯅꯨ, ꯁꯥꯎꯕꯤꯅꯨ, ꯑꯩꯈꯣꯏ ꯂꯥꯟꯈ꯭ꯔꯦ꯫ ꯑꯗꯨꯕꯨ ꯑꯩꯈꯣꯏ ꯅꯍꯥꯛꯀꯤ ꯕꯥꯡꯁꯤꯒꯤ ꯃꯃꯜꯗꯣ ꯁꯣꯏꯗꯅꯃꯛ ꯁꯤꯡꯖꯒꯦ꯫" "ꯅꯆꯤꯟ ꯑꯃ ꯄꯥꯜꯂꯦ ꯍꯥꯏꯗꯅ ꯈꯨꯝꯕꯁꯦ ꯍꯤꯡꯆꯥꯕꯤ ꯅꯈꯣꯏꯅ ꯈꯔ ꯈꯤꯠ ꯃꯍꯦꯜꯂꯦ꯫ ꯑꯩꯒꯤ ꯕꯥꯡꯁꯤꯗꯣ ꯑꯆꯝꯕ ꯕꯥꯡꯁꯤ ꯅꯠꯇꯦ, ꯆꯍꯤ 10 ꯁꯨꯔꯕ ꯋꯥꯅ ꯁꯥꯕꯅꯦ꯫" "ꯁꯦ, ꯁꯥꯎꯔꯅꯣꯕ, ꯅꯍꯥꯛ ꯁꯥꯎꯔꯅꯨ, ꯑꯩꯈꯣꯏ ꯂꯥꯟꯈ꯭ꯔꯦ꯫ ꯑꯗꯨꯒ ꯆꯍꯤ 10 ꯁꯨꯕ ꯕꯥꯡꯁꯤ ꯋꯥ ꯄꯥꯝꯕꯤꯗꯣ ꯑꯩꯈꯣꯏꯒꯤ ꯂꯩꯀꯣꯜꯗ ꯑꯃ ꯍꯧꯔꯤꯌꯦ, ꯃꯗꯨ ꯌꯥꯜꯂꯒ ꯁꯥꯕꯤꯌꯨ꯫" "ꯑꯣ, ꯐꯔꯦ, ꯑꯗꯨꯗꯤ ꯑꯩꯈꯣꯏ ꯍꯧꯖꯤꯛꯃꯛ ꯃꯐꯝꯗꯨꯗ ꯌꯦꯡꯂꯨꯔꯁꯤ꯫" ꯑꯁꯨꯝꯅ ꯍꯤꯡꯆꯥꯕꯤ ꯑꯍꯨꯝꯒꯤ ꯂꯩꯀꯣꯜꯗꯨꯗ ꯋꯥꯗꯨ ꯊꯦꯡꯅꯔꯝꯃꯤ꯫ ꯇꯥꯟꯖꯥ ꯐꯪꯂꯦ ꯈꯟꯕꯗꯒꯤ ꯔꯣꯖꯔꯅ ꯑꯔꯤꯕ ꯋꯥꯗꯨ ꯃꯍꯥꯛꯀꯤ ꯊꯥꯡꯅ ꯃꯌꯥꯏꯗ ꯌꯨꯡꯅ ꯌꯥꯜꯂꯤ, ꯑꯗꯨꯒ ꯂꯩꯀ꯭ꯔꯛ ꯑꯃꯒꯨꯝꯅ ꯁꯥꯡꯅ ꯆꯤꯡꯂꯝꯃꯤ꯫ ꯑꯗꯨꯒ ꯍꯥꯏꯔꯛꯏ, "ꯖꯒꯣꯏ ꯍꯩꯕꯤ ꯁꯥ, ꯋꯥꯁꯦ ꯇꯪꯈꯥꯏ ꯈꯥꯏꯒꯦ ꯇꯧꯕꯅꯤ, ꯏꯇꯣꯝꯇ ꯉꯝꯗ꯭ꯔꯦ꯫ ꯅꯈꯣꯏ ꯑꯍꯨꯝ ꯀꯥꯔꯛꯇ ꯈꯨꯠꯁꯥꯁꯤꯡꯗꯣ ꯑꯃꯨꯛꯇ ꯊꯤꯡꯖꯤꯜꯂꯨ, ꯑꯗꯨꯒ ꯑꯃꯨꯛꯇ ꯃꯇꯦꯡ ꯄꯥꯡꯕꯤꯌꯨ꯫" ꯑꯄꯪꯕ ꯍꯤꯡꯆꯥꯕꯤ ꯃꯆꯤꯟ ꯃꯅꯥꯎꯗꯨ ꯋꯥ ꯀꯥꯔꯛꯇ ꯃꯈꯨꯠꯇꯨ ꯊꯤꯡꯖꯤꯜꯂꯤ꯫ ꯑꯗꯨꯗꯒꯤꯗꯤ ꯔꯣꯖꯔꯅ ꯊꯥꯡꯗꯨ ꯁꯠꯇꯣꯛꯄ ꯃꯇꯝꯗ ꯃꯈꯣꯏ ꯑꯍꯨꯝꯃꯛ ꯋꯥꯅ ꯆꯞꯂꯒ ꯂꯩꯔꯝꯃꯤ ꯑꯃꯁꯨꯡ ꯃꯈꯣꯏ ꯍꯧꯅ ꯀꯞꯂꯛꯏ꯫ ꯃꯁꯤꯗꯒꯤꯗꯤ ꯔꯣꯖꯔꯅ ꯍꯥꯏꯔꯤꯕ ꯋꯥꯗꯨ ꯊꯧꯔꯤꯅ ꯆꯦꯠꯅ ꯐꯥꯖꯤꯜꯂꯤ, ꯑꯗꯨꯒ ꯍꯥꯏꯔꯛꯏ, "ꯅꯈꯣꯏꯒꯤ ꯈꯨꯠꯇꯣ ꯑꯩ ꯂꯧꯊꯣꯛꯄꯤꯒꯦ꯫ ꯑꯩꯒꯤ ꯄꯥꯕꯨꯡ ꯃꯨꯒꯥꯔꯁꯤꯒꯤ ꯊꯋꯥꯏ ꯃꯤꯔꯦꯜꯗꯣ ꯀꯗꯥꯏꯋꯥꯏꯗ ꯊꯝꯃꯤ ꯍꯥꯏꯌꯨ꯫ ꯅꯠꯇ꯭ꯔꯕꯗꯤ ꯅꯈꯣꯏ ꯑꯍꯨꯝꯃꯛ ꯑꯩꯅ ꯃꯩ ꯊꯥꯗꯣꯛꯀꯗꯧꯔꯤꯕꯅꯤ꯫" "ꯑꯩꯈꯣꯏ ꯍꯥꯏꯖꯒꯦ, ꯈꯨꯠꯁꯦ ꯑꯃꯨꯛꯇ ꯂꯧꯊꯣꯛꯄꯤꯌꯨ, ꯌꯥꯝꯅ ꯅꯥꯔꯦ꯫" "ꯍꯩꯠ! ꯍꯤꯡꯆꯥꯕꯤ ꯅꯣꯏꯅꯕꯨ ꯃꯤꯅꯨꯡꯁꯤ ꯂꯩꯕ꯭ꯔꯣ? ꯍꯥꯟꯅ ꯍꯥꯏꯌꯨ, ꯀꯗꯥꯏꯋꯥꯏꯗ ꯂꯩ?" ꯅꯪ ꯌꯥꯝꯅ ꯊꯥꯖꯗ ꯃꯥꯜꯂꯦ꯫ ꯇꯨ, ꯑꯥꯗꯒꯤ ꯈꯥꯡꯄꯣꯛꯁꯪꯁꯦ, ꯃꯁꯤꯒꯤ ꯐꯛꯂꯥꯡꯗ ꯁꯦꯡꯒꯥꯎ ꯑꯃꯈꯛ ꯌꯥꯜꯂꯤꯕꯁꯦ, ꯃꯁꯤꯗ ꯌꯥꯎꯕꯅꯦ꯫ ꯍꯣꯔꯦꯟ ꯅꯍꯥꯛꯅ ꯃꯣꯒꯥꯔꯁꯤꯒꯤ ꯃꯌꯥ ꯀꯥꯊꯣꯛꯂꯒ ꯁꯦꯡꯒꯥꯎꯁꯦ ꯃꯌꯥꯗ ꯍꯩꯊꯧ꯫ ꯍꯧꯖꯤꯛꯇꯤ ꯑꯩꯈꯣꯏꯕꯨ ꯊꯥꯗꯣꯛꯄꯤꯔꯣ꯫" "ꯇꯨꯃꯤꯟ ꯂꯩꯌꯨ, ꯐꯠꯇꯕꯤ ꯁꯥ꯫ ꯍꯌꯦꯡ ꯐꯥꯎꯕ ꯉꯥꯏꯔꯝꯃꯣ꯫ ꯑꯩ ꯆꯨꯝꯕ꯭ꯔꯥ ꯆꯨꯝꯗꯕ꯭ꯔꯥ ꯍꯥꯏꯕꯗꯣ ꯌꯦꯡꯂꯨꯈꯤꯒꯦ꯫" ꯑꯁꯨꯝꯅ ꯍꯥꯏꯔꯝꯂꯒ ꯅꯨꯃꯤꯠ ꯇꯥꯔꯛꯂꯕ ꯀꯥꯟꯗ ꯁꯟꯁꯤꯡꯗꯨ ꯍꯣꯏꯔꯒ ꯑꯃꯨꯛ ꯃꯌꯨꯝꯗ ꯂꯥꯛꯂꯝꯃꯤ꯫ ꯑꯍꯜꯗꯨꯗꯤ ꯊꯥꯎꯃꯩ ꯑꯃꯈꯛ ꯄꯥꯏꯔꯒ ꯌꯥꯝꯅ ꯁꯥꯎꯅ ꯃꯍꯥꯛꯄꯨ ꯉꯥꯏꯔꯒ ꯂꯩꯔꯝꯃꯤ꯫ "ꯀꯔꯤꯅꯣ? ꯑꯁꯨꯛ ꯊꯦꯡꯂꯕ ꯐꯥꯎꯕ ꯅꯍꯥꯛꯄꯨ ꯀꯗꯥꯏꯋꯥꯏꯗ ꯂꯩꯔꯨꯕꯒꯦ? ꯅꯪꯅ ꯑꯗꯨꯝ ꯇꯧꯔꯒ ꯅꯄꯥ ꯑꯩꯅ ꯋꯥꯔꯝꯂꯣꯏ ꯈꯟꯕ꯭ꯔꯣ? ꯅꯍꯥꯛ ꯍꯌꯦꯡꯗꯒꯤꯗꯤ ꯌꯨꯝꯗ ꯂꯦꯡꯗ ꯂꯩꯌꯨ꯫ ꯑꯩ ꯁꯟꯁꯤꯡꯗꯣ ꯁꯦꯟꯅꯔꯒꯦ꯫" ꯑꯍꯜꯗꯨ ꯁꯥꯎꯔꯦ ꯈꯪꯂꯕꯗ ꯔꯣꯖꯔ ꯅꯨꯡꯁꯤꯅ ꯈꯨꯝꯃꯤ, "ꯄꯥꯕꯨꯡ, ꯉꯁꯤ ꯊꯦꯡꯕꯒꯤꯗꯤ ꯑꯩ ꯂꯥꯟꯈ꯭ꯔꯦ꯫ ꯑꯗꯨꯕꯨ ꯄꯥꯕꯨꯡꯒꯤ ꯃꯃꯜ ꯌꯥꯝꯂꯕ ꯈꯨꯗꯣꯜ ꯑꯃꯈꯛ ꯄꯨꯔꯒ ꯂꯥꯛꯂꯤꯌꯦ꯫" ꯑꯁꯤ ꯍꯥꯏꯔꯒ ꯃꯍꯥꯛ ꯑꯍꯜꯗꯨꯒꯤ ꯃꯈꯣꯡꯗ ꯈꯨꯔꯨꯝꯃꯤ꯫ ꯑꯍꯜꯗꯨ ꯌꯥꯝꯅ ꯉꯛꯅ, "ꯀꯔꯤ ꯍꯥꯏꯕꯅꯣ? ꯔꯣꯖꯔ ꯑꯩꯕꯨ ꯂꯧꯁꯤꯟꯕ ꯉꯝꯗ꯭ꯔꯦ" ꯍꯥꯏꯅ ꯍꯥꯏꯔꯛꯏ꯫ "ꯄꯥꯕꯨꯡ, ꯆꯤꯟꯗꯣ ꯅꯣꯡꯊꯛꯇ ꯌꯦꯡꯂꯒ ꯂꯥꯎꯅ ꯀꯥꯊꯣꯛꯄꯤꯌꯨ꯫" ꯑꯍꯜꯗꯨꯁꯨ ꯃꯆꯥꯅ ꯍꯥꯏꯕꯗꯨꯃꯛ ꯇꯧꯔꯦ꯫ ꯔꯣꯖꯔꯅ ꯑꯍꯜꯗꯨꯒꯤ ꯃꯈꯅꯥꯎꯗ ꯁꯦꯡꯒꯥꯎꯗꯨꯗꯒꯤ ꯍꯩꯊꯔꯝꯃꯤ꯫ ꯉꯥꯏꯍꯥꯛ ꯂꯩꯔꯒꯗꯤ ꯑꯍꯜꯗꯨꯒꯤ ꯆꯤꯟꯗꯒꯤ ꯌꯥꯎꯒꯤ ꯊꯋꯥꯏꯗꯨ ꯄꯥꯏꯊꯣꯛꯈ꯭ꯔꯦ꯫ ꯑꯗꯨꯒ ꯑꯁꯦꯡꯕ ꯃꯣꯒꯥꯔꯁꯤꯒꯤ ꯊꯋꯥꯏ ꯃꯤꯔꯦꯜꯗꯨ ꯃꯁꯥꯃꯛꯇ ꯆꯣꯡꯁꯤꯟꯈꯤ꯫ ꯃꯁꯤꯒꯤ ꯃꯇꯨꯡ ꯉꯥꯏꯍꯥꯛ ꯂꯩꯔꯒꯗꯤ ꯃꯣꯒꯥꯔꯁꯤ ꯌꯥꯝꯅ ꯍꯧꯅ ꯅꯣꯛꯂꯛꯏ, ꯑꯗꯨꯒ ꯍꯥꯏꯔꯛꯈꯤ, "ꯏꯄꯥ ꯄꯦꯜꯂꯦꯍꯦ ꯔꯣꯖꯔ, ꯅꯍꯥꯛꯄꯨ ꯀꯔꯤꯅ ꯂꯃꯟ ꯁꯤꯡꯒꯅꯤ? ꯃꯥꯂꯦꯝꯗ ꯃꯆꯥ ꯂꯩꯖꯕꯒꯤ ꯆꯥꯎꯊꯣꯛꯆꯕ ꯍꯥꯏꯕꯗꯣ ꯑꯩ ꯉꯁꯤꯗꯤ ꯐꯪꯂꯦ꯫ ꯏꯆꯥꯅ ꯏꯄꯥꯕꯨ ꯑꯃꯨꯛ ꯍꯟꯅ ꯍꯤꯡꯍꯟꯕꯤꯔꯦ꯫ ꯍꯧꯖꯤꯛꯃꯛ ꯆꯠꯂꯁꯤ, ꯏꯄꯥꯒꯤ ꯀꯣꯅꯨꯡꯗ ꯆꯠꯂꯁꯤ꯫ ꯏꯆꯥꯕꯨ ꯑꯩꯒꯤ ꯏ ꯑꯁꯦꯡꯕꯅ ꯄꯣꯛꯆꯕꯅꯤ ꯍꯥꯏꯗꯨꯅ ꯃꯤꯌꯥꯝ ꯃꯃꯥꯡꯗ ꯁꯛꯇꯥꯛꯀꯗꯧꯔꯤꯕꯅꯤ꯫" ꯑꯁꯨꯝꯅ ꯃꯄꯥ ꯃꯆꯥ ꯀꯣꯟꯅꯔꯒ ꯀꯞꯃꯤꯟꯅꯩ꯫ ꯃꯊꯪꯒꯤ ꯑꯌꯨꯛꯇ ꯅꯤꯡꯊꯧ ꯑꯃꯁꯨꯡ ꯔꯣꯖꯔ ꯍꯤꯡꯆꯥꯕꯤꯗꯨꯒꯤ ꯃꯅꯥꯛꯇ ꯂꯥꯛꯈꯤ꯫ ꯍꯤꯡꯆꯥꯕꯤꯁꯤꯡꯅ ꯅꯤꯡꯊꯧꯗ "ꯉꯥꯛꯄꯤꯌꯨ, ꯁꯣꯏꯈ꯭ꯔꯦ ꯂꯥꯟꯈ꯭ꯔꯦ" ꯍꯥꯏꯅ ꯍꯥꯏꯖꯔꯝꯃꯤ꯫ ꯇꯧꯕꯇꯕꯨ ꯅꯤꯡꯊꯧꯅ ꯃꯈꯣꯏ ꯑꯍꯨꯝꯃꯛ ꯐꯥꯔꯒ ꯑꯃꯨꯛ ꯄꯨꯔꯛꯈꯤ꯫ ꯑꯗꯨꯒ ꯃꯈꯣꯏ ꯑꯍꯨꯝꯃꯛ ꯀꯣꯅꯨꯡꯗ ꯃꯤꯌꯥꯝ ꯃꯃꯥꯡꯗ ꯃꯉꯛ ꯀꯛꯂꯒ ꯍꯥꯠꯈꯤꯔꯝꯃꯤ꯫ ꯑꯁꯨꯝꯅ ꯔꯣꯖꯔꯗꯨ ꯃꯇꯝ ꯈꯔꯗꯤ ꯀꯣꯅꯨꯡꯗ ꯅꯨꯡꯉꯥꯏꯅ ꯂꯩꯔꯦ꯫ ꯃꯁꯤꯒꯤ ꯃꯇꯨꯡꯗ ꯅꯣꯡꯃ ꯅꯤꯡꯊꯧꯗ ꯍꯥꯏꯔꯛꯈꯤ, "ꯏꯄꯥ ꯏꯕꯨꯡꯉꯣ, ꯏꯄꯥ ꯏꯕꯨꯡꯉꯣꯅ ꯑꯩꯕꯨ ꯌꯥꯝꯅ ꯅꯨꯡꯉꯥꯏꯅꯗꯤ ꯊꯝꯕꯤꯔꯤ꯫ ꯑꯗꯨꯕꯨ ꯏꯄꯥ ꯏꯕꯨꯡꯉꯣ, ꯑꯩꯒꯤ ꯈꯣꯡꯆꯠꯇꯤ ꯃꯈꯥ ꯑꯃꯨꯛ ꯇꯥꯖꯈꯤꯒꯦ꯫" "ꯍꯥ, ꯀꯔꯤ ꯍꯥꯏꯕ? ꯅꯍꯥꯛꯄꯨ ꯑꯩ ꯊꯥꯗꯣꯛꯂꯒ ꯆꯠꯂꯒꯦ ꯍꯥꯏꯕ꯭ꯔꯣ? ꯃꯗꯨ ꯌꯥꯔꯣꯏ꯫ ꯑꯩꯗꯤ ꯌꯨꯝꯁꯨ ꯄꯥꯟꯗ꯭ꯔꯕꯅꯤ꯫ ꯏꯆꯥ ꯅꯠꯇꯅ ꯑꯩꯒꯤ ꯈꯨꯕꯝ ꯀꯅꯥꯗ ꯁꯤꯟꯅꯅꯤ? ꯄꯥꯕꯨꯡ, ꯑꯩ ꯁꯣꯏꯗꯅ ꯑꯃꯨꯛ ꯍꯟꯖꯔꯛꯀꯦ꯫ ꯃꯇꯝ ꯈꯔꯗꯪ ꯑꯌꯥꯕꯗꯣ ꯄꯤꯅꯕꯤꯌꯨ ꯍꯥꯏꯖꯔꯤ꯫" "ꯐꯔꯦ, ꯐꯔꯦ꯫ ꯏꯆꯥꯅ ꯑꯗꯨ ꯌꯧꯔꯕꯗꯤ ꯑꯌꯥꯕꯗꯣ ꯄꯤꯔꯕꯅꯤ꯫ ꯑꯗꯨꯕꯨ ꯌꯥꯝꯅ ꯀꯨꯏꯅꯗꯤ ꯆꯠꯄ ꯌꯥꯔꯣꯏꯀꯣ꯫" ꯑꯁꯨꯝꯅ ꯅꯤꯡꯊꯧꯅ ꯃꯆꯥꯒꯤꯗꯃꯛ ꯁꯦꯜ ꯊꯨꯝ ꯑꯃꯗꯤ ꯑꯌꯥꯡꯕ ꯁꯒꯣꯜ, ꯈꯨꯠꯁꯨ ꯈꯨꯠꯂꯥꯏ ꯃꯇꯤꯛ ꯆꯥꯅ ꯄꯤꯕꯤꯔꯦ꯫ ꯔꯣꯖꯔ ꯁꯒꯣꯜ ꯊꯧꯔꯒ ꯂꯦꯞꯇꯅ ꯑꯁꯨꯝ ꯂꯥꯛꯄ ꯃꯇꯝꯗ ꯁꯣꯔꯥꯔꯦꯟꯒꯤ ꯃꯆꯥꯅꯨꯄꯤꯁꯤꯡꯅ ꯏꯔꯨꯖꯐꯝ ꯄꯨꯈ꯭ꯔꯤꯗꯨ ꯌꯧꯔꯛꯂꯝꯃꯤ꯫ ꯃꯍꯥꯛ ꯃꯐꯝꯗꯨꯗ ꯅꯨꯃꯤꯗꯥꯡ ꯋꯥꯏꯔꯝꯒꯤ ꯃꯇꯝꯗ ꯊꯨꯡꯂꯝꯃꯤ꯫ ꯃꯐꯝ ꯆꯥꯕ ꯌꯦꯡꯂꯒ ꯃꯍꯥꯛ ꯂꯨꯝꯂꯒ ꯂꯩꯔꯦ꯫ ꯑꯍꯤꯡꯒꯤ ꯃꯇꯝ ꯑꯣꯏꯁꯤꯜꯂꯛꯂꯕꯗ ꯄꯨꯈ꯭ꯔꯤꯗꯨꯗ ꯉꯥꯅꯨ ꯀꯥꯡꯉꯥ ꯑꯍꯨꯝꯈꯛ ꯄꯥꯏꯔꯛꯂꯒ ꯃꯐꯤ ꯍꯣꯡꯗꯣꯛꯂꯝꯃꯤ꯫ ꯑꯗꯨꯒ ꯐꯖꯕꯤ ꯂꯩꯁꯥꯕꯤ ꯑꯣꯟꯊꯣꯛꯈ꯭ꯔꯦ꯫ ꯑꯗꯨꯒ ꯃꯈꯣꯏ ꯄꯨꯈ꯭ꯔꯤꯗꯨꯗ ꯏꯔꯨꯖꯔꯝꯃꯤ꯫ ꯏꯔꯨꯖꯕ ꯍꯦꯛ ꯂꯣꯏꯕꯒꯗꯤ ꯀꯪꯐꯥꯜꯗ ꯀꯥꯈꯠꯂꯛꯄ ꯃꯇꯝꯗ ꯅꯨꯄꯤꯁꯤꯡꯗꯨꯒꯤ ꯃꯔꯛꯇ ꯔꯣꯖꯔꯅ ꯆꯦꯟꯁꯤꯜꯂꯒ ꯅꯨꯄꯤ ꯑꯃꯈꯛ ꯐꯥꯔꯝꯃꯤ꯫ ꯑꯇꯣꯞꯄ ꯅꯨꯄꯤ ꯑꯅꯤꯗꯨꯗꯤ ꯀꯥꯡꯉꯥ ꯑꯃꯨꯛ ꯑꯣꯜꯂꯒ ꯅꯣꯡꯊꯛꯇ ꯄꯥꯏꯈ꯭ꯔꯦ꯫ ꯔꯣꯖꯔꯅ ꯐꯥꯍꯧꯔꯤꯕ ꯅꯨꯄꯤꯗꯨ ꯀꯞꯂꯒ ꯍꯥꯏꯔꯛꯂꯝꯃꯤ, "ꯑꯩꯕꯨ ꯊꯥꯗꯣꯛꯄꯤꯌꯨ, ꯑꯩ ꯊꯦꯡꯈ꯭ꯔꯒꯅꯤ꯫ ꯏꯆꯦ ꯑꯅꯤꯃꯛ ꯆꯠꯈ꯭ꯔꯦ꯫" "ꯁꯛꯍꯦꯟꯕꯤ, ꯑꯩꯗꯤ ꯅꯍꯥꯛꯄꯨ ꯊꯥꯗꯣꯛꯅꯕꯒꯤꯗꯃꯛ ꯐꯥꯕ ꯅꯠꯇꯦ꯫ ꯑꯩꯅ ꯅꯍꯥꯛꯄꯨ ꯅꯨꯡꯁꯤꯖꯕꯒꯤ ꯐꯥꯕꯅꯤ꯫ ꯍꯧꯖꯤꯛ ꯆꯠꯂꯁꯤ, ꯏꯄꯥꯒꯤ ꯀꯣꯅꯨꯡꯗ ꯆꯠꯂꯁꯤ꯫" "ꯅꯠꯇꯦ, ꯅꯠꯇꯦ, ꯑꯗꯣꯝꯅ ꯑꯩꯕꯨ ꯅꯨꯡꯁꯤꯕꯤꯌꯨ꯫ ꯑꯩ ꯏꯄꯥ ꯁꯣꯔꯥꯔꯦꯟꯗ ꯑꯃꯨꯛꯇꯪ ꯍꯥꯏꯖꯔꯨꯈꯤꯒꯦ, ꯑꯗꯨꯒ ꯑꯃꯨꯛ ꯇꯟꯅ ꯍꯜꯂꯛꯀꯦ꯫" ꯑꯁꯨꯝꯅ ꯍꯥꯏꯕꯗꯒꯤꯗꯤ ꯔꯣꯖꯔꯅ ꯂꯥꯏꯔꯦꯝꯕꯤꯗꯨ ꯊꯥꯗꯣꯛꯂꯝꯃꯤ꯫ ꯑꯗꯨꯗꯒꯤꯗꯤ ꯃꯍꯥꯛꯁꯨ ꯄꯥꯏꯈ꯭ꯔꯦ꯫ ꯃꯤꯠꯀꯨꯞ ꯈꯔꯒꯤ ꯃꯇꯨꯡꯗ ꯑꯃꯨꯛ ꯑꯇꯤꯌꯥꯗꯒꯤ ꯃꯆꯦ ꯑꯅꯤꯗꯨꯅ ꯃꯅꯥꯎ ꯑꯇꯣꯟꯕꯤ ꯂꯥꯏꯔꯦꯝꯕꯤꯕꯨ ꯑꯃꯨꯛ ꯍꯟꯅ ꯄꯨꯔꯛꯂꯝꯃꯤ꯫ ꯑꯗꯨꯒ ꯔꯣꯖꯔꯗ ꯍꯥꯏꯔꯛꯏ, "ꯔꯣꯖꯔ, ꯅꯍꯥꯛꯅ ꯏꯅꯥꯎꯅꯨꯄꯤꯒꯤ ꯈꯨꯖꯦꯡ ꯄꯥꯏꯈ꯭ꯔꯕꯅꯤꯅ ꯃꯍꯥꯛ ꯃꯧꯒꯤ ꯁꯤꯡꯗ ꯆꯜꯂꯦ꯫ ꯏꯅꯥꯎꯅꯨꯄꯤꯕꯨ ꯅꯍꯥꯛꯅ ꯃꯇꯝ ꯆꯨꯞꯄꯗ ꯂꯨꯅ ꯆꯥꯟꯅ ꯇꯧꯕꯤꯒꯗꯕꯅꯤ꯫ ꯑꯩꯈꯣꯏ ꯆꯠꯈ꯭ꯔꯒꯦ꯫ ꯆꯍꯤ ꯈꯨꯗꯤꯡꯒꯤ ꯃꯦꯔꯥ ꯊꯥꯒꯤ ꯊꯥꯅꯤꯜꯗ ꯃꯐꯝꯁꯤꯗ ꯑꯃꯨꯛ ꯍꯟꯅ ꯎꯅꯁꯤ꯫ ꯅꯨꯡꯉꯥꯏꯅ ꯄꯥꯜꯍꯧꯔꯣꯀꯣ, ꯏꯆꯦꯒꯤ ꯏꯕꯦꯝꯃ꯫" ꯑꯁꯨꯝꯅ ꯍꯥꯏꯔꯝꯂꯕꯒꯤ ꯃꯇꯨꯡꯗ ꯃꯆꯦ ꯂꯥꯏꯔꯦꯝꯕꯤ ꯑꯅꯤꯗꯨ ꯑꯗꯨꯃꯛ ꯃꯥꯡꯈ꯭ꯔꯦ꯫ ꯑꯁꯨꯝ ꯇꯧꯅ ꯔꯣꯖꯔꯅ ꯂꯥꯏꯔꯦꯝꯕꯤ ꯑꯇꯣꯟꯕꯤꯕꯨ ꯄꯨꯔꯒ ꯑꯃꯨꯛ ꯀꯣꯅꯨꯡꯗ ꯍꯜꯂꯛꯈꯤ꯫ ꯃꯁꯤꯒꯤ ꯃꯇꯨꯡꯗ ꯃꯄꯥꯕꯨꯡ ꯅꯤꯡꯊꯧ ꯃꯣꯒꯥꯔꯁꯤꯅ ꯃꯆꯥ ꯑꯃꯗꯤ ꯃꯃꯧꯕꯨ ꯇꯔꯥꯝꯅ ꯑꯣꯛꯂꯝꯃꯤ꯫ ꯑꯗꯨꯒ ꯂꯩꯕꯥꯛ ꯄꯨꯡꯖꯥꯎ ꯊꯤꯟꯅ ꯂꯨꯍꯣꯡꯕꯤꯈꯤ꯫ ꯂꯨꯍꯣꯡꯕ ꯂꯣꯏꯔꯕꯒꯤ ꯃꯇꯨꯡꯗ ꯅꯤꯡꯊꯧꯅ ꯔꯣꯖꯔꯕꯨ ꯅꯤꯡꯊꯧ ꯈꯨꯕꯝ ꯍꯥꯞꯄꯤꯈꯤ꯫ ꯔꯣꯖꯔ ꯑꯃꯗꯤ ꯃꯍꯥꯛꯀꯤ ꯂꯣꯏꯅꯕꯤꯗꯨ ꯅꯤꯡꯊꯧ ꯂꯩꯃꯔꯦꯝꯕꯤ ꯑꯣꯏꯗꯨꯅ ꯅꯨꯡꯉꯥꯏ ꯌꯥꯏꯐꯅ ꯄꯥꯟꯈꯤ꯫